ꯑꯩꯈꯣꯏꯒꯤ ꯃꯆꯨ ꯇꯔꯦꯠꯀꯤ ꯐꯤꯔꯥꯜꯒꯗꯣ ꯃꯣꯏꯅ ꯈꯣꯡꯀ꯭ꯋꯥꯡ ꯀꯥꯎ ꯈꯣꯠꯇꯅ ꯇꯧꯔ ꯅꯩꯗꯅ ꯃꯊꯨꯟꯗꯒ ꯍꯥꯞꯆꯤꯟꯗꯅ ꯇꯧꯕꯗꯣ꯫ ꯁꯤꯐꯥꯎꯗ ꯑꯩꯈꯣꯏ ꯁ꯭ꯇꯦꯠ ꯂꯩꯉꯥꯛꯅꯁꯨ ꯀꯩꯝ ꯇꯧꯕ ꯉꯝꯗ꯭ꯔꯦ꯫ ꯑꯗꯣ ꯁꯦꯟꯇ꯭ꯔꯦꯜ ꯂꯩꯉꯥꯛꯅꯁꯨ ꯃꯁꯤ ꯎꯅꯅꯨ ꯀꯩꯝꯇ ꯑꯦꯛꯁꯟ ꯂꯧꯈꯠꯇꯕꯁꯦ, ꯃꯁꯤ ꯑꯩꯈꯣꯏꯒꯤ ꯁꯦꯟꯇꯤꯃꯦꯟꯁꯦ ꯀꯩꯁꯨ ꯎꯕꯤꯗꯕꯅꯦꯕ ꯏꯟꯗꯤꯌꯥ ꯂꯩꯉꯥꯛꯅ꯫ ꯑꯩꯈꯣꯏ ꯍꯥꯟꯅ ꯌꯥꯝꯅ ꯅꯤꯡꯇꯝꯅ ꯆꯠꯆꯔꯝꯕ ꯑꯩꯈꯣꯏꯒꯤ ꯏꯄꯥ ꯏꯄꯨꯅ ꯊꯝꯕꯤꯔꯝꯕ, ꯆꯍꯤ ꯂꯤꯁꯤꯡ ꯂꯤꯁꯤꯡꯗꯒꯤ ꯂꯥꯛꯑꯕ ꯑꯗꯨꯒꯨꯝꯕ ꯑꯩꯈꯣꯏꯒꯤ ꯂꯥꯏꯐꯝꯂꯦꯟꯁꯤꯡ ꯑꯁꯤꯗ ꯑꯩꯈꯣꯏꯅ ꯆꯠꯄ ꯉꯝꯗꯕ ꯍꯥꯏꯕꯁꯦ, ꯁꯤꯗꯩꯗ ꯑꯩꯈꯣꯏꯅ ꯍꯪꯕ ꯌꯥꯏꯕ ꯋꯥꯍꯪꯁꯦ, "Who is the boss?" ꯂꯣꯁꯤ ꯃꯣꯏꯅ ꯁꯦꯝꯕ꯭ꯔꯕ? ꯂꯣꯁꯤ ꯀꯨꯀꯤꯒꯤ CSOꯁꯤꯡꯁꯤꯅ ꯁꯦꯝꯕ꯭ꯔꯥ, ꯅꯠꯇ꯭ꯔꯒ ꯏꯟꯗꯤꯌꯥꯟ ꯀꯟꯁꯇꯤꯇ꯭ꯌꯨꯁꯟꯒꯤ ꯃꯈꯥꯗ ꯂꯩꯕ꯭ꯔꯥꯕ? ꯑꯍꯥꯟꯕꯃꯛꯇꯗ ꯑꯩꯈꯣꯏꯒꯤ ꯏꯔꯩꯆꯥ, ꯃꯥꯂꯦꯝꯗ ꯂꯩꯕꯤꯔꯤꯕ ꯏꯔꯩꯆꯥ ꯈꯨꯗꯤꯡꯃꯛꯄꯨ ꯑꯃꯗꯤ ꯇꯥꯃꯣ ꯁꯣꯅꯥꯃꯅꯤ, ꯑꯣꯖꯥ ꯕꯣꯕꯣ, ꯑꯃꯤꯇ ꯃꯌꯥꯝꯕꯨ ꯈꯨꯔꯨꯝꯖꯔꯤ꯫ ꯁꯤꯒꯤ ꯀꯣꯏꯁꯟꯁꯦ, ꯁꯤꯗ ꯍꯪꯕ ꯌꯥꯕ ꯀꯣꯏꯁꯟꯁꯤ, "Who is the boss?" ꯍꯥꯏꯕ ꯀꯣꯏꯁꯟꯁꯤ ꯑꯃ ꯍꯪꯕ ꯃꯊꯧ ꯇꯥꯔꯦ ꯍꯧꯖꯤꯛꯁꯦ꯫ ꯃꯔꯝꯗꯤ ꯍꯧꯖꯤꯛ ꯑꯩꯈꯣꯏꯒꯤ ꯍꯧꯖꯤꯛ ꯃꯣꯏꯒꯤ ꯀꯨꯀꯤ CSOꯁꯤꯡꯅ ꯇꯧꯔꯤꯕ, ꯃꯣꯏꯅ ꯇꯥꯜꯂꯤꯕ ꯗꯤꯃꯥꯟꯁꯤ ꯁꯨꯡꯐꯪ ꯐꯪꯂꯔꯣꯏꯗꯕ, ꯍꯥꯏꯕꯗꯤ ꯃꯤꯅꯤꯁꯇꯔ ꯑꯣꯐ ꯍꯣꯝꯅ ꯑꯗꯨꯝ ꯁꯤ ꯇꯁꯦꯡ ꯇꯁꯦꯡꯅ ꯌꯥꯝ ꯀ꯭ꯂꯤꯌꯥꯔ ꯑꯣꯏꯅ ꯃꯣꯏ ꯁꯨꯡꯐꯪ ꯐꯪꯉꯣꯏ, ꯁꯦꯄꯔꯦꯠ ꯃꯤꯅꯤꯁꯇꯔꯁꯤ ꯐꯪꯉꯣꯏ ꯍꯥꯏꯕꯁꯤ ꯃꯣꯏꯗ ꯈꯪꯍꯟꯈ꯭ꯔꯕꯅꯦꯕ꯫ ꯑꯗꯨ ꯁꯤ ꯐꯥꯎꯕꯗ ꯃꯣꯏꯅ ꯑꯃꯅꯦ ꯈꯪꯗꯦ, ꯑꯃꯅꯦ ꯈꯪꯗꯦ, ꯍꯤꯔꯝꯁꯦ ꯍꯦꯛꯇ ꯄꯨꯁꯜꯂꯒ ꯃꯔꯩꯁꯦ ꯀꯪꯌꯦꯠꯇ ꯌꯦꯠꯂꯒ ꯁꯨꯝ ꯇꯧꯕꯅꯦꯕ ꯇꯧꯔꯤꯁꯦ꯫ ꯑꯗꯨ ꯃꯣꯏꯅ ꯇꯧꯔꯤꯁꯤ ꯌꯥꯔꯤꯈꯩ ꯑꯩꯈꯣꯏ ꯈꯠꯅ ꯆꯩꯅ ꯊꯣꯛꯍꯜꯂꯒ, ꯑꯩꯈꯣꯏꯁꯤ ꯇꯣꯉꯥꯟ ꯇꯣꯉꯥꯟꯅ ꯁꯨꯝ ꯂꯩꯍꯜꯂꯒ, ꯃꯣꯏꯅ ꯇꯥꯜꯂꯤꯕ ꯗꯤꯃꯥꯟꯁꯤ ꯐꯪꯒꯗ꯭ꯔꯥ ꯍꯥꯏꯕꯒꯤ ꯃꯪꯂꯥꯟ ꯑꯃ ꯁꯥꯒꯠꯂꯒ ꯁꯨꯝ ꯂꯩꯕꯅꯦꯕ ꯇꯧꯔꯤꯁꯦ꯫ ꯑꯗ ꯁꯤꯗꯩꯁꯤꯗ ꯇꯧꯔꯤꯁꯤꯗꯩꯁꯤꯗ ꯁꯨꯡꯐꯪꯁꯨ ꯐꯪꯂꯔꯣꯏꯗꯕ, ꯁꯤꯗꯩꯁꯤꯗ ꯁꯤ ꯏꯟꯗꯤꯌꯥꯅꯁꯨ ꯈꯪꯉꯤ, ꯑꯩꯈꯣꯏ ꯇꯝꯗ ꯂꯩꯔꯤꯕ ꯑꯗꯒꯤ ꯑꯇꯣꯞꯄ ꯀꯝꯃ꯭ꯌꯨꯅꯤꯇꯤꯁꯤꯡꯅꯁꯨ ꯂꯣꯏꯅ ꯈꯪꯉꯦꯕ ꯁꯤ꯫ ꯑꯁꯤ ꯐꯥꯎꯕꯗ ꯃꯣꯏꯅ ꯁꯨꯃꯥꯏꯅ ꯇꯧꯔꯛꯄꯁꯤꯗ ꯑꯩꯈꯣꯏ ꯍꯥꯟꯅ ꯌꯥꯝꯅ ꯅꯤꯡꯇꯝꯅ ꯆꯠꯆꯔꯝꯕ ꯑꯩꯈꯣꯏꯒꯤ ꯏꯄꯥ ꯏꯄꯨꯅ ꯊꯝꯕꯤꯔꯝꯕ, ꯆꯍꯤ ꯂꯤꯁꯤꯡ ꯂꯤꯁꯤꯡꯗꯒꯤ ꯂꯥꯛꯑꯕ ꯑꯗꯨꯒꯨꯝꯕ ꯑꯩꯈꯣꯏꯒꯤ ꯂꯥꯏꯐꯝꯂꯦꯟꯁꯤꯡ ꯑꯁꯤꯗ ꯑꯩꯈꯣꯏꯅ ꯆꯠꯄ ꯉꯝꯗꯕ ꯍꯥꯏꯕꯁꯦ, ꯁꯤꯗꯩꯗ ꯑꯩꯈꯣꯏꯅ ꯍꯪꯕ ꯌꯥꯏꯕ ꯋꯥꯍꯪꯁꯦ, "Who is the boss?" ꯂꯣꯁꯤ ꯃꯣꯏꯅ ꯁꯦꯝꯕ꯭ꯔꯕ? ꯂꯣꯁꯤ ꯀꯨꯀꯤꯒꯤ CSOꯁꯤꯡꯁꯤꯅ ꯁꯦꯝꯕ꯭ꯔꯥ, ꯅꯠꯇ꯭ꯔꯒ ꯏꯟꯗꯤꯌꯥꯟ ꯀꯟꯁꯇꯤꯇ꯭ꯌꯨꯁꯟꯒꯤ ꯃꯈꯥꯗ ꯂꯩꯕ꯭ꯔꯥꯕ? ꯑꯗꯨ ꯂꯣꯁꯤ ꯍꯦꯛ ꯀꯥꯏꯔꯨꯕ ꯃꯇꯝꯗ, ꯑꯩꯈꯣꯏꯅ ꯇꯝꯄꯥꯛꯇ ꯂꯩꯕ ꯑꯩꯈꯣꯏꯅ ꯂꯣꯁꯤ ꯈꯤꯇꯪ ꯀꯥꯏꯔꯨꯕ ꯃꯇꯝꯗ, ꯑꯗꯨꯒꯨꯝꯕ ꯊꯤꯡꯉꯨꯕꯗꯤ ꯂꯥꯏꯔꯗꯅ, ꯏꯚꯟ ꯑꯩꯈꯣꯏꯅ ꯁꯣꯁꯦꯜ ꯃꯤꯗꯤꯌꯥꯗ ꯀꯩꯅꯣ ꯈꯤꯇꯪ ꯂꯥꯟꯕ ꯉꯥꯡꯉꯨꯕꯗ, ꯀꯃꯥꯟꯗꯣꯁꯤꯡ, ꯄꯨꯂꯤꯁ ꯃꯌꯥꯝ ꯊꯥꯔ ꯐꯥꯕ ꯂꯥꯏ ꯅꯠꯇ꯭ꯔꯣ? ꯑꯗꯨꯗꯒꯤ ꯀꯔꯤꯒꯨꯝꯕ ꯑꯩꯈꯣꯏꯅ ꯇꯣꯄꯤꯛ ꯑꯃ ꯉꯥꯡꯕ ꯃꯇꯝꯗ, ꯂꯩꯉꯥꯛꯅ ꯌꯥꯅꯤꯡꯗꯕ ꯉꯥꯡꯕ ꯃꯇꯝꯗ, ꯍꯦꯛꯇ ꯃꯣꯏ ꯁꯤꯐꯥꯏꯁꯤꯡ, ꯄꯨꯂꯤꯁꯁꯤꯡ ꯊꯥꯔ ꯐꯥꯍꯜꯂꯤꯅꯦꯕ꯫ ꯏꯚꯟ ꯀꯩꯅꯣꯕ, ꯑꯩꯈꯣꯏꯒꯤ ꯑꯦꯗꯤꯇꯔꯁꯤꯡ ꯀꯣ, ꯇꯤꯚꯤ ꯆꯦꯅꯦꯜꯒꯤ ꯑꯦꯗꯤꯇꯔ, ꯅ꯭ꯌꯨꯁꯄꯦꯄꯔꯒꯤ ꯑꯦꯗꯤꯇꯔꯁꯤꯡ ꯑꯗꯨ ꯐꯥꯔꯤꯅꯦꯕ, ꯅꯠꯇ꯭ꯔꯥ? ꯑꯗꯣ ꯇꯝꯄꯥꯛꯇꯗꯤ ꯍꯦꯛꯇ ꯑꯩꯈꯣꯏ ꯂꯣꯁꯦ ꯐꯖꯅ ꯑꯗꯨꯝ ꯆꯂꯥꯏꯕꯒꯤ ꯐꯤꯕꯝꯗ ꯑꯗꯨꯝ ꯂꯩꯕꯀꯣ꯫ ꯕꯣꯁꯁꯦ ꯀꯅꯥꯅ ꯑꯣꯏꯒꯦꯗ, ꯁ꯭ꯇꯦꯠ ꯂꯩꯉꯥꯛꯁꯤꯅꯁꯨ ꯕꯣꯁ ꯑꯣꯏꯔꯦꯕ, ꯃꯄꯨꯁꯦꯀꯣ, ꯑꯗꯨꯒ ꯁꯦꯟꯇ꯭ꯔꯦꯜ ꯂꯩꯉꯥꯛꯅꯁꯨ ꯑꯣꯏꯔꯦꯕ꯫ ꯇꯧꯏꯒꯨꯝꯕꯁꯨꯡ ꯆꯤꯡꯗ ꯂꯥꯛꯄ ꯃꯇꯝꯗ, ꯃꯔꯨ ꯑꯣꯏꯅ ꯑꯩꯈꯣꯏ ꯀꯨꯀꯤ ꯖꯣꯁꯤꯡꯁꯤꯅ, CSOꯁꯤꯡꯁꯤꯅ ꯍꯥꯏꯔꯛꯄ ꯃꯇꯝꯗ, ꯑꯩꯈꯣꯏꯒꯤ ꯏꯟꯗꯤꯌꯥ ꯂꯩꯉꯥꯛ ꯅꯠꯇ꯭ꯔꯒ ꯑꯩꯈꯣꯏ ꯃꯅꯤꯄꯨꯔ, ꯍꯣꯏ, ꯃꯅꯤꯄꯨꯔ ꯂꯩꯉꯥꯛꯇꯤ ꯍꯧꯖꯤꯛ PR ꯂꯩꯔꯕꯅꯤꯅ ꯑꯩꯈꯣꯏ ꯃꯣꯏꯗ ꯄꯜꯂꯒꯨꯝꯁꯤꯀꯣ꯫ ꯑꯗꯣ ꯁꯦꯟꯇ꯭ꯔꯦꯜ ꯂꯩꯉꯥꯛꯅ ꯍꯧꯖꯤꯛ PR ꯁꯤꯖꯤꯟꯅꯔꯤꯁꯤ ꯁꯦꯟꯇ꯭ꯔꯦꯜ ꯂꯩꯉꯥꯛꯅ ꯁꯤꯖꯤꯟꯅꯕ ꯀꯩꯅꯣꯅꯦ, ꯂꯣꯅꯦ꯫ ꯑꯗꯨꯅ ꯁꯦꯟꯇ꯭ꯔꯦꯜ ꯂꯩꯉꯥꯛꯁꯤꯅ ꯀꯔꯤꯒꯤꯗꯃꯛꯇ ꯃꯣꯏꯅ ꯍꯥꯏꯔꯤꯕ ꯂꯣꯒꯤ ꯑꯒꯦꯟꯁꯇ, ꯏꯟꯗꯤꯌꯥꯟ ꯀꯟꯁꯇꯤꯇ꯭ꯌꯨꯁꯟꯒꯤ ꯃꯥꯌꯣꯛꯇ ꯇꯧꯔꯤꯕ CSOꯁꯤꯡ ꯑꯁꯦ ꯃꯣꯏꯗ ꯀꯔꯤꯒꯤꯗꯃꯛꯇ ꯀ꯭ꯔꯦꯛ ꯗꯥꯎꯟ ꯇꯧꯗ꯭ꯔꯤ? ꯃꯣꯏꯗꯤ ꯀꯔꯤꯒꯤꯗꯃꯛꯇ ꯂꯣ ꯄꯥꯜꯂꯒ ꯃꯣꯏꯁꯦ ꯐꯥꯒꯠꯇ꯭ꯔꯤꯅꯣꯕ? ꯀꯔꯤꯒꯤꯗꯃꯛꯇ ꯃꯣꯏꯁꯦ ꯖꯦꯜꯗ ꯊꯝꯗ꯭ꯔꯤꯕꯅꯣꯕ? ꯁꯣ, ꯁꯤ ꯃꯇꯥꯡꯁꯤꯅ ꯍꯥꯏꯖꯅꯤꯡꯕꯁꯦ, ꯑꯩ ꯁꯨꯝ ꯈꯟꯕꯗꯀꯣ, ꯃꯣꯏꯒꯤ ꯍꯤꯗꯟ ꯑꯦꯖꯦꯟꯗꯥ ꯃꯌꯥꯝ ꯂꯩꯔꯝꯕ ꯌꯥꯏꯕꯀꯣ꯫ ꯑꯗꯨ ꯑꯣꯏꯔꯒꯁꯨ ꯑꯩꯅ ꯁꯨꯝ ꯈꯟꯕꯗꯀꯣ, this Indian politicians, especially those leaders who belong to the ruling party BJP, they are very, very incapable. And they don't know how to rule the country. I feel this way. ꯑꯩ ꯁꯨꯃꯥꯏꯅ ꯐꯥꯎꯋꯦꯕ ꯃꯣꯏ, ꯍꯥꯏꯗꯤ ꯑꯁꯨꯛ ꯀꯨꯏꯕꯁꯤ, ꯆꯍꯤ 2 ꯐꯥꯖꯤꯜꯂꯛꯄꯗ ꯈꯖꯤꯛ ꯉꯥꯏꯔꯕꯅꯤ ꯁꯤꯕꯣ꯫ ꯁꯤꯗꯩꯁꯤꯗ ꯑꯩꯈꯣꯏꯅ ꯐ꯭ꯔꯤ ꯃꯨꯚꯃꯦꯟ ꯄꯤꯔꯤꯅꯦꯅ ꯃꯣꯏ ꯂꯥꯎꯊꯣꯛꯑꯦ, ꯑꯗꯨꯁꯨ ꯄꯤꯕ ꯉꯝꯗ꯭ꯔꯦꯀꯣ꯫ ꯑꯗꯨꯗꯒꯤ ꯑꯩꯈꯣꯏꯅ ꯍꯧꯖꯤꯛ ꯑꯩꯈꯣꯏꯒꯤ right two religion ꯀꯣ, right to follow the religions we love, and right to worship, and right to go to the worshipping places. ꯑꯩꯈꯣꯏꯅ ꯂꯥꯏꯐꯝ ꯂꯦꯟꯗ ꯑꯩꯈꯣꯏꯅ ꯆꯠꯄ ꯉꯝꯃꯛꯇꯕ, ꯑꯗꯒꯤ ꯑꯩꯈꯣꯏꯒꯤ ꯏꯁꯥꯒꯤ ꯐ꯭ꯔꯤ ꯃꯨꯚꯃꯦꯟ ꯂꯩꯔꯛꯇꯕ, ꯁꯤ ꯈꯨꯗꯤꯡꯃꯛꯁꯦ ꯁꯤ ꯑꯥꯏꯟꯒꯤ ꯃꯥꯌꯣꯛꯇꯅꯦꯕ, ꯑꯩꯈꯣꯏ ꯂꯣꯒꯤ ꯃꯥꯌꯣꯛꯇꯅꯦꯕ ꯁꯦ꯫ ꯁ꯭ꯇꯦꯠꯀꯤ ꯂꯣꯒꯤ ꯃꯥꯌꯣꯛꯇꯅꯤ, ꯑꯗꯨꯒ ꯁꯦꯟꯇ꯭ꯔꯦꯜꯒꯤ ꯂꯣꯒꯤ, ꯏꯟꯗꯤꯌꯟ ꯀꯟꯁꯇꯤꯇ꯭ꯌꯨꯁꯟꯒꯤ ꯃꯥꯌꯣꯛꯇꯅꯤ, ꯂꯣꯒꯤ ꯃꯥꯌꯣꯛꯇꯅꯦꯕ꯫ ꯑꯗꯨ ꯁꯤꯗꯩꯁꯤꯗ ꯏꯟꯗꯤꯌꯥ ꯂꯩꯉꯥꯛꯅ ꯀꯔꯤꯗꯃꯛꯇ ꯇꯨꯃꯤꯟꯅ ꯂꯩꯊꯣꯛꯏꯕꯅꯣ ꯁꯤꯅꯤꯗ꯫ ꯑꯁꯨꯃꯥꯏꯅ ꯁꯨꯝ ꯂꯩꯊꯣꯛꯑꯒꯗꯤꯀꯣ, ꯏꯟꯗꯤꯌꯥ ꯂꯩꯉꯥꯛꯇꯁꯨ ꯑꯐꯕ ꯑꯣꯏꯔꯣꯏꯕ꯫ ꯃꯔꯝꯗꯤ ꯍꯧꯖꯤꯛ ꯑꯩꯈꯣꯏ ꯑꯣꯖꯥ ꯕꯣꯕꯣꯅ ꯄꯟꯕꯤꯈꯤꯕꯗꯣ, ꯃꯣꯏꯅ ꯌꯥꯕ ꯌꯥꯗꯕ ꯑꯩꯈꯣꯏ ꯁꯣꯏꯗꯅ ꯑꯩꯈꯣꯏ ꯂꯥꯏꯐꯝ ꯂꯦꯟꯁꯤꯅ ꯑꯩꯈꯣꯏ ꯀꯥꯅꯤ ꯆꯠꯅꯤ ꯍꯥꯏꯁꯦ, ꯁꯤ ꯇꯧꯒꯗꯕꯅꯦꯕ꯫ ꯁꯤ ꯑꯩ ꯁꯞꯄꯣꯔꯠ ꯇꯧꯋꯦ, ꯑꯩ ꯇꯣꯇꯦꯜꯂꯤ ꯑꯩ ꯁꯞꯄꯣꯔꯠ ꯇꯧꯋꯦ꯫ ꯁꯤ ꯇꯧꯒꯗꯕꯅꯦꯕ ꯁꯦ꯫ ꯁꯤꯗꯩꯁꯤꯗ ꯑꯩꯈꯣꯏ ꯍꯧꯖꯤꯛ ꯀꯣꯀꯣꯃꯤꯅꯒ ꯍꯧꯖꯤꯛ ꯑꯩꯈꯣꯏꯒꯤ ꯈꯨꯡꯒꯪ ꯈꯨꯡꯒꯪꯗ, ꯂꯩꯀꯥꯏ ꯂꯩꯀꯥꯏꯗ ꯑꯩꯈꯣꯏꯅ ꯃꯤꯇꯤꯡꯒ ꯁꯥꯒꯠꯇꯅꯀꯣ, ꯃꯤꯇꯤꯡꯒ ꯇꯧꯔꯤꯁꯦ, ꯁꯤ ꯇꯧꯔꯒꯅꯦ ꯑꯩꯈꯣꯏ ꯄꯨꯂꯞ ꯄꯨꯟꯁꯤꯜꯂꯒꯅꯦ ꯍꯥꯏꯔꯤꯕ ꯑꯩꯈꯣꯏꯒꯤ ꯂꯥꯏꯐꯝ ꯂꯦꯟꯁꯤꯡꯁꯦ ꯀꯥꯅ ꯍꯣꯠꯅꯒꯗꯕꯅꯦ꯫ ꯌꯦꯡꯁꯦ ꯑꯃ ꯁꯤꯗꯩꯗ ꯃꯣꯏꯅ ꯁꯦꯀ꯭ꯌꯨꯔꯤꯇꯤ ꯐꯣꯔꯁꯅ ꯃꯣꯏꯅ ꯁꯞꯄꯣꯔꯠꯇꯣ ꯄꯤꯒꯗꯕ ꯁꯞꯄꯣꯔꯠꯇꯣ ꯃꯣꯏ ꯄꯤꯕ꯭ꯔꯥ ꯄꯤꯗꯕ꯭ꯔꯥ ꯌꯦꯡꯁꯦ ꯑꯃ꯫ ꯑꯗꯣ ꯑꯩꯈꯣꯏꯅ ꯃꯣꯏꯅ ꯈꯤꯇꯪ ꯇꯧꯔꯛꯄ ꯃꯇꯝꯗ, ꯈꯤꯇꯪ ꯊꯤꯡꯕ ꯃꯇꯝꯗ ꯇꯣꯛꯑꯒꯗꯤ ꯌꯥꯔꯣꯏꯕ꯫ ꯑꯗꯨ ꯇꯣꯛꯄꯒꯤꯅꯦꯕ ꯃꯣꯏꯅ ꯍꯦꯛ ꯍꯦꯛ ꯃꯄꯥꯡꯒꯜ ꯍꯦꯛ ꯀꯟꯈꯠꯂꯛꯏꯁꯦ꯫ ꯑꯗꯨꯅ ꯑꯩꯈꯣꯏꯅ, ꯑꯩꯈꯣꯏ CSOꯁꯤꯡꯅ ꯑꯩꯈꯣꯏꯅ ꯍꯥꯏꯔꯤꯒꯤ ꯃꯇꯨꯡ ꯏꯟꯅꯀꯣ, ꯑꯩꯈꯣꯏ ꯉꯝꯅꯕ ꯇꯧꯒꯗꯕꯅꯦꯕ꯫ ꯈꯔ ꯁꯣꯛꯄ ꯄꯟꯕ ꯌꯥꯎꯔꯦꯗꯅ ꯀꯩꯅꯣ꯫ ꯃꯔꯝꯗꯤ ꯑꯩꯈꯣꯏꯒꯤ ꯔꯤꯂꯤꯖꯁ ꯁꯦꯟꯇꯤꯃꯦꯟ ꯁꯣꯛꯄ ꯍꯥꯏꯁꯦ ꯃꯁꯤ ꯌꯥꯝꯅ ꯑꯔꯨꯕ, ꯃꯇꯝ ꯀꯨꯏꯅ ꯀꯥꯎꯕ ꯉꯝꯃꯔꯣꯏꯗꯕ ꯑꯗꯨꯝꯕ ꯍꯔꯠꯅꯦꯕ, ꯁꯣꯛꯄꯅꯦꯕ ꯑꯩꯈꯣꯏ ꯊꯃꯣꯏꯁꯤꯗ꯫ ꯐꯨꯅ ꯆꯩꯅꯕꯗ ꯉꯥꯏꯍꯥꯛ ꯇꯧꯗꯣꯏꯅꯤ, ꯉꯥꯏꯍꯥꯛ ꯂꯩꯔ ꯀꯥꯎꯈꯤꯅꯦꯕꯀꯣ꯫ ꯑꯗꯨꯅ ꯁꯤꯒꯨꯝꯕ ꯁꯦꯟꯇꯤꯃꯦꯟꯗ ꯁꯣꯛꯍꯟꯕ ꯍꯥꯏꯕꯁꯦ ꯑꯩꯈꯣꯏ ꯇꯥꯃꯣ ꯁꯣꯅꯥꯃꯅꯤꯁꯨ ꯄꯟꯕꯤꯈ꯭ꯔꯦꯀꯣ꯫ ꯁꯤ ꯌꯥꯝꯅ ꯑꯩꯈꯣꯏ ꯈꯥꯡꯕ ꯉꯝꯗꯕ, ꯊꯃꯣꯏꯗ ꯄꯨꯔꯛ ꯄꯨꯔꯛ ꯆꯥꯛꯄꯗꯣ ꯑꯗꯨꯅꯦꯕ ꯇꯧꯔꯤꯁꯦ ꯍꯧꯖꯤꯛ꯫ ꯑꯗꯒꯤ ꯑꯩꯈꯣꯏ ꯆꯤꯡꯗ ꯍꯧꯖꯤꯛ ꯊꯥꯡꯖꯤꯡ ꯑꯁꯣꯝ ꯅꯠꯇ꯭ꯔꯣ? ꯑꯩꯈꯣꯏꯒꯤ ꯃꯆꯨ ꯇꯔꯦꯠꯀꯤ ꯐꯤꯔꯥꯜꯒꯗꯣ ꯃꯣꯏꯅ ꯈꯣꯡꯄꯥꯡ ꯀꯥꯎ ꯈꯣꯠꯇꯅ ꯇꯧꯔ ꯅꯩꯗꯅ ꯃꯊꯨꯟꯗꯒ ꯍꯥꯞꯆꯤꯟꯗꯅ ꯇꯧꯕꯗꯣ꯫ ꯁꯤꯐꯥꯎꯗ ꯑꯩꯈꯣꯏ ꯁ꯭ꯇꯦꯠ ꯂꯩꯉꯥꯛꯅꯁꯨ ꯀꯩꯝ ꯇꯧꯕ ꯉꯝꯗ꯭ꯔꯦ꯫ ꯑꯗꯣ ꯁꯦꯟꯇ꯭ꯔꯦꯜ ꯂꯩꯉꯥꯛꯅꯁꯨ ꯃꯁꯤ ꯎꯅꯅꯨ ꯀꯩꯝꯇ ꯑꯦꯛꯁꯟ ꯂꯧꯈꯠꯇꯕꯁꯦ, ꯃꯁꯤ ꯑꯩꯈꯣꯏꯒꯤ ꯁꯦꯟꯇꯤꯃꯦꯟꯁꯦ ꯀꯩꯁꯨ ꯎꯕꯤꯗꯕꯅꯦꯕ ꯏꯟꯗꯤꯌꯥ ꯂꯩꯉꯥꯛꯅ꯫ ꯑꯁꯨꯃꯥꯏꯅ ꯇꯧꯔꯒꯗꯤ ꯑꯩꯈꯣꯏꯅ ꯇꯥꯃꯣ ꯁꯣꯅꯥ ꯃꯃꯥꯡꯗꯁꯨ ꯄꯟꯈꯤꯕ, ꯑꯗꯩ ꯑꯇꯣꯞꯄ ꯄꯣꯂꯤꯇꯤꯁꯤꯌꯥꯟꯁꯤꯡꯅꯁꯨ ꯄꯜꯂꯤꯀꯣ, ꯑꯩꯈꯣꯏꯅ ꯄ꯭ꯔꯤ ꯃꯔꯖꯔ ꯁꯤꯆꯨꯋꯦꯁꯟꯗ ꯑꯩꯈꯣꯏ ꯂꯩꯕꯒꯤ ꯐꯤꯕꯝꯗꯣ ꯃꯁꯤ ꯑꯩꯈꯣꯏꯗ, ꯃꯁꯤꯗꯩꯗ ꯑꯩꯈꯣꯏꯅ ꯇꯥꯜꯂꯛꯏꯁꯦ, ꯃꯁꯤ ꯍꯦꯟꯅ ꯍꯦꯟꯅ ꯁꯨꯝ ꯀꯟꯁꯤꯜꯂꯛꯀꯗꯣꯏꯁꯦ, ꯃꯁꯤ ꯏꯟꯗꯤꯌꯥ ꯂꯩꯉꯥꯛꯅ ꯁꯦꯝꯍꯟꯕꯅꯦꯕ, ꯏꯟꯗꯤꯌꯥ ꯂꯩꯉꯥꯛꯅ ꯊꯣꯛꯍꯟꯕꯅꯦꯕ꯫ ꯑꯗꯨꯅ ꯏꯟꯗꯤꯌꯥ ꯂꯩꯉꯥꯛꯅ ꯑꯩꯈꯣꯏꯁꯤ ꯃꯣꯏꯒ ꯂꯩꯃꯤꯟꯅꯕ ꯄꯥꯝꯃꯒꯗꯤ ꯃꯣꯏ ꯑꯩꯈꯣꯏ ꯃꯤꯌꯥꯝꯒꯤ ꯈꯣꯟꯖꯦꯜꯁꯦ, ꯈꯣꯜꯂꯥꯎꯁꯦ ꯇꯥꯐꯝ ꯊꯣꯛꯏ꯫ ꯑꯗꯨ ꯅꯠꯇ꯭ꯔꯒꯗꯤ ꯃꯣꯏ ꯑꯗꯨꯒꯤ ꯍꯧꯖꯤꯛ ꯍꯧꯖꯤꯛ ꯊꯣꯛꯏꯕ ꯏꯔꯥꯡꯁꯦ, ꯁꯤꯒꯤ ꯀꯟꯁꯤꯀ꯭ꯋꯦꯟꯁꯁꯦ, ꯃꯁꯤꯒꯤ ꯐꯣꯜꯁꯦ ꯑꯐꯕ ꯑꯣꯏꯔꯣꯏ ꯍꯥꯏꯅ ꯑꯩ ꯁꯨꯃꯥꯏꯅ ꯑꯍꯥꯟꯕ ꯔꯥꯎꯟ ꯊꯝꯖꯒꯦ, ꯑꯃꯤꯇꯥ꯫